ꯇꯔꯥꯍꯨꯝꯗꯣꯏ ꯇꯔꯥꯃꯔꯤꯃꯨꯛ ꯐꯥꯔꯛꯄ ꯃꯇꯝꯗ ꯁ꯭ꯇꯤꯚꯇ ꯌꯥꯝꯅ ꯇꯝꯊꯤꯕ ꯊꯧꯗꯣꯛ ꯑꯃ ꯊꯣꯛꯈꯤ꯫ ꯊꯧꯗꯣꯛ ꯑꯗꯨ ꯅꯤꯡꯁꯤꯡꯂꯨꯔꯒ ꯉꯁꯤ ꯐꯥꯎꯕ ꯃꯍꯥꯛꯅ ꯂꯝꯕꯤ ꯆꯠꯄꯗ ꯖꯣꯀꯔꯒꯤ ꯐꯣꯇꯣ ꯎꯕꯗ ꯃꯁꯥꯗ ꯌꯥꯝꯅ ꯑꯀꯤꯕ ꯑꯃ ꯐꯥꯎꯏ꯫ ꯋꯥꯐꯝ ꯑꯁꯤ ꯃꯍꯥꯛꯅ ꯆꯍꯤ 38-39 ꯐꯥꯔꯛꯄꯒꯤ ꯋꯥꯔꯤꯅꯤ꯫ ꯁ꯭ꯇꯤꯚ ꯃꯃꯥꯟꯅꯕꯁꯤꯡꯒ ꯍꯦꯂꯣꯋꯤꯟ ꯄꯥꯔꯇꯤ ꯑꯃ ꯌꯥꯎꯔꯝꯂꯒ ꯃꯌꯨꯝꯗ ꯍꯜꯂꯛꯂꯝꯃꯤ꯫ ꯄꯥꯔꯇꯤ ꯇꯧꯐꯝ ꯑꯗꯨꯗꯒꯤ ꯁ꯭ꯇꯤꯚꯀꯤ ꯃꯌꯨꯝ ꯑꯗꯨ ꯌꯥꯝꯅ ꯊꯥꯞꯂꯝꯗꯦ, ꯃꯔꯝ ꯑꯗꯨꯅ ꯃꯍꯥꯛ ꯃꯊꯟꯇ ꯂꯝꯕꯤ ꯑꯗꯨꯗ ꯂꯥꯛꯂꯝꯃꯤ꯫ ꯁ꯭ꯇꯤꯚꯅ ꯃꯌꯨꯝ ꯌꯧꯒꯗꯕ ꯈꯔ ꯋꯥꯠꯂꯤꯉꯩꯗ ꯂꯝꯕꯤꯗ ꯅꯨꯄꯥ ꯑꯃ ꯖꯣꯀꯔꯒꯤ ꯃꯥꯛꯁ ꯎꯞꯇꯨꯅ ꯃꯉꯣꯟꯗ ꯌꯥꯝꯅ ꯃꯨꯟꯅ ꯌꯦꯡꯗꯨꯅ ꯂꯦꯞꯇꯨꯅ ꯂꯩꯔꯝꯕ ꯎꯈꯤ꯫ ꯖꯣꯀꯔ ꯑꯗꯨꯅ ꯃꯈꯨꯠ ꯈꯠꯇꯨꯅ ꯁ꯭ꯇꯤꯚꯇ ꯃꯍꯥꯛꯀꯤ ꯃꯅꯥꯛꯇ ꯂꯥꯛꯅꯕ ꯍꯥꯏꯔꯝꯃꯤ꯫ ꯁ꯭ꯇꯤꯚ ꯖꯣꯀꯔ ꯑꯗꯨ ꯎꯕꯗ ꯌꯥꯝꯅ ꯑꯦꯛꯁꯥꯏꯠꯃꯦꯟ ꯑꯣꯏꯔꯝꯃꯤ ꯑꯃꯗꯤ ꯌꯥꯝꯅ ꯍꯔꯥꯎ ꯍꯔꯥꯎꯅ ꯖꯣꯀꯔ ꯑꯗꯨꯒꯤ ꯃꯅꯥꯛꯇ ꯆꯠꯂꯝꯃꯤ꯫ ꯖꯣꯀꯔ ꯑꯗꯨꯅ ꯑꯍꯥꯟꯕꯗ ꯁ꯭ꯇꯤꯚꯀ ꯃꯈꯨꯠ ꯁꯣꯛꯅꯔꯝꯃꯤ ꯑꯃꯗꯤ